ꯉꯁꯤꯁꯦ ꯆꯒꯦꯝ ꯄꯣꯝꯕꯁꯦ ꯃꯦꯔꯥꯃꯦꯁ ꯆꯒꯦꯝ ꯄꯣꯝꯕ ꯍꯥꯏꯇꯥꯔꯦꯀꯣ, ꯉꯥ ꯑꯝꯇ ꯌꯥꯎꯗꯕꯤ ꯈꯨꯄꯣꯝꯗ ꯑꯃꯨꯛ ꯄꯣꯝꯖꯔꯛꯑꯒꯦ꯫ ꯑꯩ ꯌꯣꯡꯆꯥꯛꯅꯦ ꯃꯃꯥꯡ ꯆꯍꯤꯒꯤ ꯊꯝꯖꯤꯜꯍꯧꯕꯗꯣ ꯐꯅꯌꯥꯝ ꯊꯝꯖꯤꯟꯕꯅꯦꯕ꯫ ꯁꯤꯒꯤ ꯑꯔꯣꯕ ꯑꯩꯈꯣꯏꯒꯤ ꯑꯣꯚꯔꯀꯣꯠꯀ ꯂꯤꯠꯄꯒꯤ ꯇꯥꯏꯃꯤꯡꯗꯣ, ꯃꯀꯨꯒ ꯑꯗꯨꯝ ꯖꯦꯔꯦ ꯈꯣꯛꯊꯣꯛ ꯌꯥꯕꯒꯤ ꯇꯥꯏꯃꯤꯡꯗꯣ ꯑꯗꯨꯗꯨꯅꯦꯕ ꯁꯤꯁꯤꯅ꯫ ꯑꯗꯣ ꯐꯅꯌꯥꯝ ꯊꯝꯃꯝꯕꯅꯦ, ꯂꯣꯏꯁꯤꯜꯂꯛꯑꯦ ꯍꯧꯖꯤꯛꯁꯦ꯫ ꯉꯁꯤ ꯗꯤꯁꯦꯝꯕꯔꯒꯤ, ꯅꯠꯇꯦ, ꯐꯦꯕꯋꯥꯔꯤꯒꯤ ꯉꯁꯤ ꯀꯩꯅꯣꯅꯦ, ꯗꯦꯠ 8ꯅꯦ ꯉꯁꯤ ꯐꯦꯕꯋꯥꯔꯤꯒꯤ꯫ ꯑꯗꯣ ꯑꯗꯨꯝ ꯀꯩꯝ ꯇꯧꯗꯦ ꯂꯩꯀꯣ ꯍꯧꯖꯤꯛ꯫ ꯕꯖꯥꯔꯗꯗꯤ ꯍꯧꯖꯤꯛ ꯁꯨꯃꯥꯏꯅ ꯇꯣꯡꯕ ꯑꯗꯨꯝ ꯊꯣꯛꯇ꯭ꯔꯤꯕꯅꯤꯅ ꯑꯗꯨꯝ ꯍꯥꯎꯅ ꯑꯗꯨꯝ ꯆꯥꯔꯤ꯫ ꯑꯗꯣ ꯌꯥꯝꯁꯜꯂꯛꯇ꯭ꯔꯦꯁꯨ꯫ ꯑꯗꯨꯕꯨ ꯌꯥꯎꯁꯪ ꯃꯌꯥꯐꯥꯎꯗꯤ ꯅꯪꯒꯗ꯭ꯔꯥ ꯈꯪꯗꯦ꯫ ꯑꯗꯣ ꯌꯦꯡꯉꯒꯦ꯫ ꯁꯤ ꯂꯩ꯫ ꯑꯗꯣ ꯃꯃꯥꯡꯗꯁꯨ ꯑꯗꯨꯝ ꯎꯕꯁꯨ ꯈꯪꯕꯁꯨ ꯃꯌꯥꯝ ꯌꯥꯎꯔꯝꯃꯅꯤꯀꯣ꯫ ꯑꯗꯣ ꯁꯨꯃꯥꯏꯅ ꯈꯦꯠꯀꯦ ꯈꯣꯠꯀꯦ ꯍꯥꯏꯇꯥꯔꯒꯗꯤ ꯁꯨꯃꯥꯏꯅ ꯏꯁꯤꯡꯗꯣ ꯑꯃꯨꯛꯇꯪ ꯁꯠ ꯂꯥꯎꯅ ꯇꯧꯊꯣꯛꯄꯤꯔꯒꯅꯦ, ꯈꯦꯠꯄꯁꯤꯅ ꯌꯥꯝ ꯅꯨꯡꯉꯥꯏꯕꯅꯦꯕ꯫ ꯆꯒꯦꯝ ꯄꯣꯝꯕ ꯍꯥꯏꯁꯤꯕꯨ ꯌꯣꯡꯆꯥꯛ ꯍꯥꯞꯄꯁꯦ ꯑꯗꯨꯝ ꯍꯥꯎꯋꯤꯗꯅꯀꯣ꯫ ꯁꯤꯅꯦ ꯑꯗꯣ꯫ ꯌꯥꯝ ꯐꯖꯅ ꯈꯦꯠꯄ ꯌꯥꯏꯀꯣ꯫ ꯑꯗꯨꯗꯤ ꯑꯩ ꯍꯧꯖꯤꯛ ꯃꯌꯥꯟ ꯈꯔ ꯁꯨꯝ ꯁꯦꯝ ꯁꯥꯕꯗꯣ ꯑꯗꯨꯝ ꯍꯧꯔꯦ ꯁ꯭ꯋꯥꯏꯁꯤꯗ꯫ ꯑꯗꯣ ꯁꯣꯏꯔꯛꯑꯒꯦ ꯁꯤ ꯑꯃꯨꯛ꯫ ꯆꯒꯦꯝ ꯄꯣꯝꯕ ꯎꯇꯤ ꯍꯥꯏꯁꯤꯗꯤ, ꯎꯇꯤ ꯆꯒꯦꯝ ꯄꯣꯝꯕ ꯍꯥꯏꯁꯤꯗꯤ ꯑꯗꯨꯝ ꯌꯥꯝꯅ ꯂꯨꯕ ꯏꯟꯁꯥꯡꯅꯦꯅ ꯊꯥꯏꯅꯗꯤ ꯍꯧꯅ ꯑꯍꯜ ꯂꯃꯟꯅ ꯑꯗꯨꯝ ꯍꯥꯏꯀꯣ꯫ ꯁꯤ ꯎꯇꯤ ꯆꯒꯦꯝ ꯄꯣꯝꯕ ꯍꯩꯔꯕ꯭ꯔꯥꯅ, ꯑꯗꯨ ꯍꯩꯔꯗꯤ ꯂꯣꯏꯅ ꯆꯥꯛ ꯊꯣꯡꯕ ꯍꯩꯔꯦ ꯀꯥꯏꯅ꯫ ꯑꯗꯨ ꯍꯩꯇ꯭ꯔꯗꯤ ꯅꯌꯨꯝ ꯄꯥꯟꯕꯗ ꯊꯥ ꯑꯃ ꯐꯥꯅ ꯆꯠꯅꯔꯣꯏ ꯀꯥꯏꯅꯒ ꯑꯍꯜ ꯂꯃꯟꯅ ꯑꯗꯨꯝ ꯍꯥꯏꯅꯕꯅꯦꯕ꯫ ꯑꯗꯨꯅ ꯆꯒꯦꯝ ꯄꯣꯝꯕ ꯎꯇꯤ ꯇꯧꯕ ꯍꯩꯔꯗꯤ ꯌꯨꯝ ꯄꯥꯟꯕ ꯌꯥꯔꯅꯤ ꯀꯥꯏꯅꯒꯅꯦ, ꯂꯩꯁꯥꯕꯤ ꯐꯥꯗ꯭ꯔꯤꯕꯅꯤ ꯑꯗꯨ ꯏꯟꯁꯥꯡ ꯇꯧ ꯍꯩꯇ꯭ꯔꯗꯤ ꯅꯌꯨꯝ ꯄꯥꯟꯕ ꯌꯥꯈꯤꯔꯣꯏ ꯀꯥꯏꯅꯒ ꯂꯛꯅꯕꯅꯦꯕ꯫ ꯑꯗꯣ ꯁꯨꯝ ꯍꯪꯒꯥꯝ ꯑꯗꯨꯝ ꯈꯔ ꯁꯣꯏꯖꯜꯂꯦ꯫ ꯑꯔꯩ ꯑꯔꯩꯕ ꯌꯥꯝꯅ ꯍꯦꯛ ꯆꯒꯦꯝ ꯄꯣꯝꯗꯣꯏꯅꯦꯅ ꯂꯣꯏꯅ ꯃꯌꯥꯟꯒ ꯀꯩꯅꯣ ꯇꯧꯔꯒ ꯇꯧꯕꯗꯨ ꯅꯠꯇꯦꯀꯣ꯫ ꯁꯨꯝ ꯆꯥꯅꯤꯡꯉꯦꯅ ꯄꯠ ꯂꯥꯎꯅ ꯑꯗꯨꯝ ꯍꯪꯒꯥꯝ ꯊꯣꯡꯈꯤꯕꯒꯤ ꯈꯔ ꯂꯦꯝꯕ ꯈꯣꯠꯄ, ꯑꯗꯒꯤ ꯌꯦꯟꯗꯦꯝ ꯆꯥꯈꯤꯕꯒꯤ ꯃꯅꯥ ꯑꯃꯅꯤ ꯇꯥꯕ ꯈꯣꯠꯄ ꯑꯩꯅ ꯂꯣꯏ ꯍꯥꯞꯆꯜꯂꯦ ꯑꯗꯨꯝ꯫ ꯑꯗꯨꯝ ꯑꯔꯩ ꯑꯔꯩꯕꯗꯣ꯫ ꯑꯗꯣ ꯏꯀꯥꯏꯊꯕꯤꯁꯦ, ꯁꯤꯒꯤ ꯚꯤꯗꯤꯑꯣꯁꯤꯅ ꯑꯃꯨꯛ ꯑꯩꯅ ꯏꯗꯤꯠ ꯇꯧꯔꯤꯁꯤꯅ ꯉꯁꯤ ꯗꯦꯠ ꯀꯩꯅꯣꯁꯤꯗꯅꯦꯕ, ꯐꯦꯕꯋꯥꯔꯤꯒꯤ ꯗꯦꯠ 8ꯅꯦꯕ꯫ ꯑꯗꯣ ꯚꯤꯗꯤꯑꯣꯁꯤꯗꯤ ꯈꯔꯗꯤ ꯀꯨꯏꯔꯦꯕꯀꯣ, ꯑꯩꯅ ꯊꯕꯛꯇꯣ ꯈꯤꯇꯪ ꯆꯤꯟꯕꯒꯤ ꯑꯗꯨꯝ ꯂꯩꯍꯧꯕ ꯍꯥꯏꯇꯥꯔꯦ꯫ ꯑꯗꯨꯅ ꯏꯀꯥꯏꯊꯕꯤꯁꯦ ꯑꯗꯨꯝ ꯐ꯭ꯔꯤꯖꯇꯗꯤ ꯊꯝꯖꯤꯟꯕꯅꯤꯅ ꯑꯗꯨꯝ ꯈꯔꯗꯤ ꯇꯦꯛꯏꯀꯣ꯫ ꯁꯤ ꯂꯩꯔꯦ, ꯁꯦꯝ ꯁꯥꯕ ꯂꯣꯏꯔꯦ꯫ ꯈꯤꯇꯪ ꯀꯟꯇꯛꯇꯤ ꯇꯧꯏ ꯏꯀꯥꯏꯊꯕꯤꯁꯦ, ꯑꯗꯨꯏꯁꯨ ꯑꯗꯨꯝ ꯍꯥꯞꯆꯜꯂꯦ ꯑꯩꯅ꯫ ꯍꯥꯏꯗꯤ ꯆꯒꯦꯝ ꯄꯣꯝꯕꯁꯤꯗ ꯍꯣꯔꯦꯟ ꯀꯟꯇꯛ ꯀꯟꯇꯛ ꯌꯥꯎꯔꯁꯨ ꯑꯗꯨꯝ ꯀꯩꯁꯨ ꯀꯥꯏꯗꯦꯅ꯫ ꯆꯦꯡꯁꯤꯅ ꯑꯩꯈꯣꯏꯒꯤ ꯀꯞ, ꯑꯩꯈꯣꯏ ꯆꯥꯒꯤ ꯀꯞ ꯃꯆꯥꯗꯣ, ꯑꯗꯨꯗꯨꯒꯤ ꯇꯪꯈꯥꯏꯃꯨꯛꯇꯪ ꯈꯛꯅꯤ, ꯌꯥꯝ ꯍꯥꯞꯄ ꯅꯠꯇꯦꯀꯣ꯫ ꯑꯗꯨ ꯁꯤꯗꯩꯁꯤꯗ ꯃꯆꯨ ꯀꯩꯀꯥ, ꯑꯗꯨꯒ ꯘꯤꯁꯨ ꯍꯥꯞꯆꯟꯅꯩ, ꯑꯗꯨꯒ ꯁꯤꯗ ꯅꯩꯈꯥꯏꯃꯤꯟꯅꯒꯗꯕꯅꯦꯕ꯫ ꯑꯗꯨꯒ ꯃꯆꯨꯅꯦ ꯘꯤꯅꯦ ꯍꯥꯞꯄꯒ ꯅꯩꯒꯗꯕꯗꯣ, ꯊꯥꯏꯅꯗꯤ ꯑꯗꯨꯃꯥꯏꯅ ꯑꯗꯨꯝ ꯅꯩꯅꯔꯛꯑꯦ꯫ ꯑꯗꯨꯕꯨ ꯁꯨꯝ ꯈꯟꯊꯕꯗꯅꯦ ꯋꯥꯈꯜꯁꯦ, ꯈꯨꯠꯁꯦ ꯘꯤ ꯌꯥꯎꯁꯟ ꯇꯥꯔꯗꯤ ꯆꯅꯥꯡ ꯆꯅꯥꯡ, ꯑꯗꯒꯤ ꯀꯣꯟꯁꯤꯁꯨ ꯐꯦꯡꯕꯗ ꯌꯥꯝ ꯅꯞꯁꯟꯅꯕ ꯈꯣꯠꯄ ꯅꯨꯡꯉꯥꯏꯇꯕ ꯃꯌꯥꯝꯗꯣ, ꯑꯗꯨꯒꯤꯗꯣ ꯀꯩꯅꯣ ꯇꯧꯗꯅꯕꯅ, ꯃꯣꯟꯊꯅꯕꯒꯤꯗꯃꯛꯇꯗꯤ ꯈꯨꯠꯅ ꯑꯗꯨꯝ ꯅꯣꯏꯔꯦ꯫ ꯑꯗꯨꯒ ꯘꯤꯗꯨꯅ ꯍꯣꯔꯦꯟ ꯀꯩꯅꯣꯒꯤ ꯀꯣꯟꯅ ꯑꯣꯏꯅ ꯍꯥꯞꯆꯔꯒꯦꯀꯣ꯫ ꯁꯤ ꯑꯗꯨꯝ ꯎꯠꯂꯛꯀꯅꯤꯀꯣ ꯑꯩꯅ꯫ ꯑꯗꯨꯅ ꯅꯨꯡꯉꯥꯏꯕ ꯍꯦꯜꯂꯦꯕ, ꯈꯨꯠꯁꯨ ꯁꯠ ꯂꯥꯎꯅ ꯍꯥꯝꯗꯣꯛꯄꯗꯨꯁꯨ ꯁꯤꯅ ꯐꯠ ꯂꯥꯎꯅ ꯀꯣꯛꯏꯗꯅ, ꯘꯤꯗꯣ ꯌꯥꯎꯔꯨꯔꯗꯤ ꯌꯥꯝ ꯅꯨꯡꯉꯥꯏꯇꯦꯕ꯫ ꯑꯋꯥ ꯐꯗꯤꯒꯣꯝ ꯀꯨꯞꯅ ꯁꯣꯏꯔꯦ꯫ ꯑꯗꯨ ꯌꯣꯡꯆꯥꯛꯁꯦ ꯉꯁꯥꯏꯒꯤ ꯑꯩꯅ ꯈꯦꯠꯄꯗꯨꯅꯦꯕ ꯁꯤ ꯂꯩꯁꯦ꯫ ꯑꯗꯣ ꯂꯣꯔꯕꯅꯤꯅ ꯀꯩꯅꯣ ꯇꯧꯔꯒ ꯑꯗꯨꯝ ꯖꯦꯔ ꯁꯦꯠꯇꯣꯛꯑꯒ ꯑꯗꯨꯝ ꯍꯥꯞꯀꯦꯁꯨ ꯌꯥꯏ꯫ ꯑꯗꯨꯒ ꯅꯥꯀꯟ ꯑꯃꯗ ꯑꯩ ꯂꯣꯗꯕ ꯈꯔꯁꯨ ꯂꯩꯔꯤꯕꯀꯣ, ꯂꯣꯗꯕꯗꯨꯗꯤ ꯄꯨꯔꯥ ꯁꯤꯡꯖꯨ ꯆꯥꯕꯒ ꯌꯥꯔꯤꯕ ꯃꯔꯨ ꯑꯇꯣꯡꯕꯗꯣ ꯑꯗꯨꯝ꯫ ꯑꯁꯤꯅ ꯄꯥꯈꯣꯟꯅꯦ꯫ ꯑꯗꯣ ꯌꯥꯝ ꯂꯥꯏꯕ ꯃꯑꯣꯡꯗ ꯑꯗꯨꯝ ꯌꯥꯝ ꯁꯝꯅ ꯑꯗꯨꯝ ꯊꯣꯡꯖꯟꯁꯤꯀꯣ꯫ ꯀꯃꯥꯏꯅ ꯇꯧꯒꯦꯗꯣ, ꯍꯥꯏꯗꯤ ꯏꯟꯖꯥꯡ ꯊꯣꯡꯕ ꯊꯥꯛꯄ ꯇꯝꯖꯔꯛꯏꯕ ꯈꯪꯗꯕꯁꯤꯡꯒꯤꯗꯃꯛꯇꯗꯤ ꯑꯩ ꯚꯤꯗꯤꯑꯣꯁꯦ ꯈꯔ ꯀꯥꯟꯅꯒꯗ꯭ꯔꯥꯅ ꯑꯗꯨꯝ ꯁꯦꯝꯖꯕꯅꯦ ꯑꯩꯒꯤ ꯋꯥꯈꯜꯗ꯫ ꯊꯥꯎꯁꯦ ꯌꯥꯝ ꯍꯩꯗꯕꯤꯗ ꯈꯤꯇꯪ ꯍꯩꯁꯤꯀꯣ, ꯆꯥꯛꯈꯥꯎ ꯅꯥꯕꯅꯦ꯫ ꯑꯗꯣ ꯑꯩꯒꯤ ꯀꯣꯟꯁꯦ ꯐ꯭ꯂꯦꯠ, ꯄꯨꯔꯥ ꯐ꯭ꯂꯦꯠ ꯑꯣꯏꯕꯅꯤꯅ ꯌꯥꯝꯅꯒ ꯄꯥꯛꯄ ꯁꯟꯗꯣꯛꯄꯁꯤꯗ ꯌꯥꯝꯕ ꯃꯥꯟꯕ ꯋꯥꯅꯤ, ꯌꯥꯝꯕ ꯅꯠꯇꯦꯀꯣ, ꯈꯤꯇꯪꯈꯛꯅꯤ꯫ ꯑꯗꯣ ꯑꯍꯥꯟꯕꯗ ꯇꯦꯖꯄꯇꯥꯒ ꯖꯤꯔꯥꯒꯁꯦ ꯍꯥꯟꯅ ꯊꯥꯗꯔ ꯃꯇꯨꯡꯁꯤꯗ ꯑꯩꯈꯣꯏꯅ ꯅꯥꯀꯨꯞꯄꯤꯁꯦ ꯍꯥꯟꯅ ꯈꯤꯇꯪ ꯉꯧꯔꯅꯤ, ꯃꯥꯒꯤ ꯃꯆꯨ ꯑꯃ ꯂꯥꯛꯄ ꯐꯥꯎꯕ꯫ ꯁꯤ ꯂꯩꯔꯦ꯫ ꯍꯋꯥꯏꯖꯥꯔꯁꯦ ꯃꯃꯥꯡꯗꯁꯨ ꯆꯥꯈ꯭ꯔꯦ, ꯑꯗꯣ ꯈꯔꯗꯤ ꯅꯨꯃꯤꯠ 5-6ꯅꯤꯃꯨꯛ ꯊꯝꯖꯤꯜꯂꯛꯄ, ꯊꯝꯃꯒ ꯑꯩꯅ ꯑꯗꯨꯝ ꯐ꯭ꯔꯤꯖꯇ ꯑꯗꯨꯝ ꯊꯝꯕꯅꯦꯕ꯫ ꯑꯁꯨꯃꯥꯏꯅ ꯂꯩꯔꯦ꯫ ꯑꯍꯥꯟꯕꯒꯤ ꯈꯤꯇꯪꯈꯛ ꯉꯧꯔꯅꯤ꯫ ꯍꯋꯥꯏꯖꯥꯔꯁꯦ ꯑꯃꯨꯛꯇ ꯄꯨꯂꯞ ꯍꯥꯞꯆꯤꯟꯕꯕꯨꯗꯤꯅꯦ ꯁꯨꯃꯥꯏꯅ ꯇꯧꯕꯁꯤꯅ ꯐꯕꯅꯦꯕ꯫ ꯁꯤꯅ ꯈꯔ ꯉꯧꯕꯒꯤꯗ ꯍꯥꯞꯍꯧꯕꯒꯤ ꯑꯣꯏꯔꯅꯤ꯫ ꯑꯗꯨꯒ ꯁꯤꯗꯩꯁꯤꯗ ꯃꯌꯥꯟꯗꯣ ꯍꯥꯞꯆꯤꯜꯂꯅꯤ꯫ ꯑꯗꯨꯒ ꯑꯃꯨꯛ ꯑꯣꯠꯃꯤꯟꯅꯕ꯫ ꯈꯤꯇꯪ ꯑꯣꯠꯄꯤꯔꯒ ꯉꯁꯥꯏꯒꯤ ꯊꯥꯎ ꯊꯨꯝꯗꯣ ꯂꯣꯏꯅ ꯅꯝꯅꯕꯒꯤꯅꯦ ꯇꯧꯔꯅꯤꯕ꯫ ꯑꯗꯨꯒ ꯁꯤꯒꯤ ꯇꯥꯏꯃꯤꯡꯁꯤꯗ ꯉꯁꯥꯏꯒꯤ ꯘꯤꯗꯣ ꯑꯗꯨ ꯍꯥꯞꯄꯤꯔꯁꯨ ꯌꯥꯏ꯫ ꯑꯗꯒꯤ ꯁꯨꯃꯥꯏꯅ ꯈꯤꯇꯪ ꯄꯠꯊꯍꯟꯈꯤꯒꯦ ꯍꯥꯏꯅ ꯉꯥꯏꯔꯒ ꯉꯥꯛꯇꯪ ꯃꯈꯨꯝ ꯈꯨꯝꯖꯤꯜꯂꯨꯔꯒ ꯍꯥꯡꯗꯣꯛꯑꯒ ꯇꯧꯕꯁꯨ ꯌꯥꯏꯀꯣ꯫ ꯌꯥꯔꯤꯈꯩ ꯆꯒꯦꯝ ꯄꯣꯝꯕꯁꯤꯗꯤ ꯀꯨꯞꯅ ꯁꯣꯏꯕꯤꯕꯅ ꯈ꯭ꯋꯥꯏ ꯐꯔꯦ꯫ ꯑꯗꯣ ꯑꯩꯁꯦ ꯊꯥꯡꯁꯨ ꯀꯌꯥ ꯊꯧ ꯐꯥꯠꯇ꯭ꯔꯕꯅꯤꯅ ꯈꯤꯇꯪꯕꯨꯗꯤ ꯋꯥꯠꯂꯦ, ꯈꯤꯇꯪ ꯄꯦꯟꯕꯗꯤ ꯋꯥꯠꯂꯦꯀꯣ꯫ ꯅꯍꯥꯟꯈꯩ ꯑꯩ ꯌꯥꯝ ꯀꯨꯞꯅ ꯑꯗꯨꯝ ꯁꯣꯏꯌꯦꯕ꯫ ꯁꯤꯗ ꯍꯔꯤꯕꯣꯞ ꯈꯔ ꯍꯥꯞꯆꯤꯜꯂꯒꯦ꯫ ꯀ꯭ꯋꯥꯂꯟꯗ꯭ꯔꯤ ꯃꯔꯨꯁꯦ ꯑꯗꯨꯝ ꯈꯔ ꯈꯛ ꯂꯩꯕꯗꯣ ꯑꯗꯨꯝ ꯐꯠ ꯂꯥꯎ ꯍꯥꯞꯆꯤꯜꯂꯦ꯫ ꯍꯋꯥꯏ ꯊꯔꯥꯛ ꯃꯔꯨ ꯈꯔ ꯑꯃ ꯍꯥꯞꯆꯤꯜꯂꯦꯀꯣ꯫ ꯏꯪꯊꯝꯊꯥꯒꯤ ꯏꯟꯁꯥꯡꯁꯤꯗꯤ ꯑꯗꯨꯝ ꯍꯥꯎꯋꯦ, ꯑꯩꯈꯣꯏꯒꯤ ꯆꯝꯅ ꯇꯧꯔꯁꯨ ꯈꯣꯠꯂꯁꯨꯀꯣ꯫ ꯘꯤꯁꯦ ꯁꯤꯗ ꯍꯥꯞꯆꯤꯜꯂꯒꯦ꯫ ꯃꯥꯁꯦ ꯈꯔ ꯃꯣꯟꯅꯕ ꯍꯥꯏꯇꯥꯔꯦ꯫ ꯍꯥꯞꯇ꯭ꯔꯁꯨ ꯀꯩꯁꯨꯕꯨꯗꯤ ꯀꯥꯏꯗꯦꯀꯣ, ꯑꯗꯨꯕꯨ ꯃꯍꯥꯎ ꯍꯦꯟꯕꯒꯤꯗꯃꯛꯇꯅꯤꯀꯣ ꯍꯥꯞꯅꯔꯤꯁꯦ꯫ ꯌꯥꯝꯅ ꯍꯥꯞꯇꯕꯤꯗ ꯈꯤꯇꯪꯈꯛ ꯁꯨꯃꯥꯏꯅ ꯑꯃꯨꯛ ꯑꯣꯠꯄꯤꯔꯅꯤ꯫ ꯌꯥꯝ ꯂꯥꯏꯅꯅꯦ, ꯑꯗꯨꯝ ꯏꯆꯝ ꯆꯝꯅ, ꯍꯥꯏꯗꯤ ꯁꯨꯝ ꯍꯪꯐꯝ ꯂꯩꯇꯕ ꯃꯤꯗꯒꯗꯤ ꯋꯥꯕꯅꯦꯕ ꯆꯒꯦꯝ ꯄꯣꯝꯕꯁꯦ, ꯀꯅꯥ ꯀꯃꯥꯏꯅ ꯇꯧꯅꯤ ꯈꯣꯠꯅꯤ ꯀꯥꯏꯅꯒ꯫ ꯑꯗꯨ ꯚꯤꯗꯤꯑꯣꯁꯦ ꯊꯦꯡꯅꯕꯤꯔꯒꯗꯤ ꯚꯤꯗꯤꯑꯣꯁꯦ ꯌꯦꯡꯕꯤꯔꯒ ꯌꯥꯝ ꯂꯥꯏꯅ ꯑꯗꯨꯝ ꯇꯧꯕ ꯌꯥꯔꯦꯀꯣ꯫ ꯑꯗꯨꯒ ꯁꯤꯗ ꯃꯣꯔꯣꯛ ꯑꯇꯦꯛꯄ ꯈꯤꯇꯪ ꯃꯅꯝ ꯅꯨꯡꯁꯤꯅꯕ ꯍꯥꯞꯄꯦ꯫ ꯑꯗꯣ ꯏꯁꯤꯡ ꯑꯁꯥꯕꯅꯦ ꯑꯩꯅ ꯍꯥꯞꯆꯤꯜꯂꯤꯁꯦ꯫ ꯏꯁꯤꯡ ꯁꯥꯕ ꯑꯣꯏꯇꯥꯔꯗꯤ ꯌꯥꯝ ꯊꯨꯅ ꯂꯣꯏꯅꯕꯒꯤꯗꯃꯛꯇ ꯒ꯭ꯌꯥꯁꯁꯨ ꯃꯥꯡꯗꯕ, ꯃꯇꯝꯁꯨ ꯃꯥꯡꯗꯕ, ꯄꯨꯔꯥ ꯁꯦꯞ ꯑꯣꯏꯔꯦꯀꯣ꯫ ꯑꯗꯣ ꯌꯥꯝ ꯐꯖꯅ ꯑꯣꯏꯗ꯭ꯔꯥ? ꯃꯍꯥꯎꯁꯨꯅꯦ ꯆꯞ ꯃꯥꯟꯅꯔꯤꯕ ꯑꯗꯨꯝ ꯍꯥꯟꯅꯒꯤ ꯑꯩꯈꯣꯏꯒꯤ ꯀꯩ ꯈꯨꯗꯛꯇ ꯆꯥꯕꯒꯤ ꯇꯥꯏꯞꯇꯀꯣ꯫ ꯑꯁꯨꯛ ꯀꯨꯏꯅ ꯊꯝꯃꯛꯑꯕꯁꯦ ꯌꯦꯡꯉꯣ꯫ ꯁꯤ ꯂꯩꯔꯦ꯫ ꯄꯥꯈꯣꯟꯁꯤꯅꯅꯦ, ꯁꯤꯁꯤꯅ ꯑꯋꯥ ꯐꯗꯤꯒꯣꯝꯅꯤꯀꯣ꯫ ꯑꯍꯥꯟꯕꯩ ꯄꯥꯈꯣꯟ ꯍꯥꯞꯄꯤꯗꯣ ꯃꯈꯣꯛꯂꯣꯝ ꯊꯪꯕꯗꯣ, ꯑꯗꯨꯗꯨꯅꯦ ꯍꯥꯟꯅ ꯍꯥꯞꯄꯤꯁꯦ꯫ ꯑꯗꯨꯒ ꯃꯇꯣꯟꯂꯣꯝ ꯊꯪꯕꯗꯨꯅ ꯍꯣꯔꯦꯟ ꯂꯣꯏꯔꯝꯗꯥꯏꯗ ꯆꯥꯏꯅꯕ ꯊꯝꯈ꯭ꯔꯦꯕ꯫ ꯁꯤꯅ ꯁꯤꯡ ꯑꯁꯨꯕ ꯈꯔ ꯃꯅꯝ ꯁꯨꯝ ꯅꯨꯡꯁꯤꯅꯕ꯫ ꯃꯨꯜꯂꯛꯄꯩ ꯇꯥꯏꯃꯤꯡ ꯌꯧꯔꯕꯅꯤꯅ ꯊꯨꯝ ꯊꯥꯛꯆꯜꯂꯦꯗꯣ꯫ ꯊꯨꯝꯁꯤꯗꯤ ꯆꯥꯅꯕ ꯆꯥꯡ ꯏꯃꯨꯡꯗꯨꯒꯤ ꯑꯄꯥꯝꯕ ꯃꯑꯣꯡꯗ ꯑꯗꯨꯝ ꯊꯥꯛꯄꯤꯕ ꯌꯥꯔꯦ꯫ ꯑꯗꯨꯅ ꯁꯤꯅ ꯃꯣꯔꯣꯛꯁꯦ ꯈꯤꯇꯪ, ꯆꯒꯦꯝ ꯄꯣꯝꯕꯁꯦ ꯈꯤꯇꯪ ꯁꯥꯇꯛꯀ ꯇꯧꯔꯒꯅ ꯍꯥꯎꯕꯅꯤꯅ, ꯌꯥꯝꯅꯕꯨꯗꯤ ꯁꯥꯗꯦ ꯅꯨꯃꯤꯠꯁꯦ ꯁꯤꯒꯤ ꯏꯟꯁꯥꯡꯁꯦ, ꯑꯗꯨꯁꯨ ꯈꯤꯇꯪ ꯈꯤꯇꯪꯈꯛ ꯊꯥꯛꯑꯦꯀꯣ꯫ ꯑꯗꯨꯒ ꯂꯣꯏꯔꯝꯗꯥꯏꯁꯤꯗ ꯍꯋꯥꯏꯖꯥꯔꯁꯦ ꯉꯁꯥꯏ ꯑꯍꯥꯟꯕ ꯍꯥꯞꯈꯤꯕꯁꯤꯡꯗꯨꯗꯤ ꯃꯍꯥꯎꯒꯤꯗꯃꯛꯇ ꯀꯩꯅꯣ ꯇꯧꯋꯦꯕ, ꯍꯥꯞꯆꯕꯅꯦ, ꯑꯗꯨꯅ ꯇꯣꯏꯈꯤꯕꯅꯤꯅ ꯐꯖꯕ ꯋꯥꯠꯂꯦ꯫ ꯑꯗꯨꯅ ꯁꯤꯅ ꯑꯃꯨꯛ ꯑꯩꯈꯣꯏꯒꯤ ꯂꯣꯏꯔꯝꯗꯥꯏꯁꯤꯗ ꯍꯥꯞꯆꯤꯜꯂꯒ ꯍꯋꯥꯏꯖꯥꯔꯁꯦ ꯃꯄꯣꯞ ꯀꯥꯏꯗꯅ ꯑꯗꯨꯝ ꯌꯥꯎꯅꯕꯒꯤꯗꯃꯛꯇ, ꯌꯦꯡꯕꯗ ꯌꯥꯝ ꯐꯖꯅ ꯎꯅꯕꯒꯤꯗꯃꯛꯇꯅꯤꯀꯣ꯫ ꯄꯨꯡꯇꯣꯏ ꯇꯣꯏꯕꯗꯨꯁꯨ ꯐꯖꯗꯕꯅꯦꯕ꯫ ꯑꯗꯨꯅ ꯑꯩꯗꯤ ꯑꯗꯨꯝ ꯁꯨꯃꯥꯏꯅ ꯆꯥꯡ ꯌꯦꯡꯉ ꯌꯦꯡꯉꯒ ꯉꯥꯏꯍꯥꯛ ꯉꯥꯏꯍꯥꯛ ꯂꯩꯔꯒ ꯁꯨꯝ ꯍꯥꯞꯄꯦꯕ ꯍꯋꯥꯏꯖꯥꯔꯁꯦ꯫ ꯑꯗꯩ ꯀꯣꯟꯅꯗꯦ ꯍꯥꯏꯔꯒꯁꯨ ꯑꯃꯨꯛ ꯍꯥꯞꯄ ꯌꯥꯏꯗꯅꯀꯣ꯫ ꯉꯁꯥꯏꯒꯤ ꯄꯥꯈꯣꯟ ꯑꯩꯅ ꯃꯇꯣꯟꯂꯣꯝ ꯊꯪꯕ ꯈꯥꯛꯄꯗꯣ, ꯑꯗꯨꯗꯨꯒ ꯐꯗꯤꯒꯣꯝꯒ ꯂꯣꯏꯁꯤꯜꯂꯛꯄꯩ ꯇꯥꯏꯃꯤꯡ ꯅꯪꯁꯤꯜꯂꯛꯑꯕꯅꯤꯅ ꯃꯍꯤꯁꯦ ꯃꯑꯣꯡ ꯃꯥꯜꯂꯛꯑꯦꯀꯣ ꯁꯤꯗ꯫ ꯆꯒꯦꯝ ꯄꯣꯝꯕ ꯎꯇꯤ ꯍꯥꯏꯁꯤꯗꯤ ꯑꯣꯠꯂꯤꯈꯩꯗꯤ ꯍꯥꯎꯗꯣꯏꯅꯤꯀꯣ ꯃꯌꯥꯝ, ꯑꯣꯠꯂꯤꯈꯩ ꯃꯑꯣꯡ ꯃꯥꯟꯗꯣꯏꯅꯦ, ꯐꯖꯕꯁꯨ ꯍꯦꯟꯗꯣꯏꯅꯦ꯫ ꯑꯗꯨꯅ ꯃꯥꯗꯤ ꯃꯄꯣꯞ ꯀꯥꯏꯗꯒꯤ ꯆꯞ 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 ꯇꯤꯡ ꯂꯩꯕꯗꯣ ꯍꯥꯎꯇꯕꯅꯦꯕ꯫ ꯑꯗꯨꯅ ꯅꯞ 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 ꯂꯥꯎꯔꯒ, ꯃꯣꯟ ꯃꯣꯟ ꯂꯥꯎꯔꯒ ꯁꯨꯃꯥꯏꯅ ꯇꯣ ꯅꯪ ꯅꯪ ꯂꯥꯎꯔꯛꯄꯁꯦ ꯁꯤꯗꯅꯦꯕ ꯍꯥꯎꯗꯣꯏꯁꯦ, ꯎꯇꯤ ꯆꯒꯦꯝ ꯄꯣꯝꯕ ꯍꯥꯏꯁꯤꯃꯛꯇꯕꯨ꯫ ꯑꯗꯨꯅ ꯃꯌꯥꯝꯁꯨ ꯑꯗꯨꯝ ꯈꯪꯕꯤꯔꯝꯃꯅꯤ ꯍꯦꯟꯅ ꯑꯗꯨꯝ꯫ ꯑꯗꯣ ꯃꯃꯥꯡꯗꯗꯤ ꯑꯩꯅ ꯄꯣꯛꯀ ꯇꯧꯕ ꯈꯣꯠꯄ ꯑꯗꯨꯝ ꯊꯥꯒꯠꯆꯈ꯭ꯔꯦꯀꯣ꯫ ꯑꯗꯣ ꯁꯤꯁꯤꯅ ꯑꯩꯈꯣꯏꯒꯤ ꯌꯥꯝ ꯆꯝꯅ ꯃꯤ ꯂꯥꯏ ꯇꯤꯟ ꯅꯤꯡꯕꯒꯤ ꯅꯨꯃꯤꯠ, ꯆꯥ ꯉꯥ ꯍꯦꯟꯕ ꯅꯨꯃꯤꯠ, ꯑꯗꯒꯤ ꯃꯤ ꯂꯩꯇꯕ ꯈꯣꯠꯄ ꯌꯥꯎꯕ ꯅꯨꯃꯤꯠ ꯑꯣꯏꯔꯁꯨ ꯑꯆꯝꯕꯁꯦ ꯇꯧꯕ ꯌꯥꯔꯦꯀꯣ꯫